ꯑꯩꯈꯣꯏꯒꯤ ꯏꯔꯝꯗꯝ ꯃꯅꯤꯄꯨꯔ ꯑꯁꯤꯗ ꯊꯣꯏꯗꯣꯛꯅ ꯁꯤꯡꯊꯥꯅꯤꯡꯉꯥꯏ ꯑꯣꯏꯔꯕ ꯃꯥꯂꯦꯝꯒꯤ ꯑꯇꯣꯞꯄ ꯃꯐꯝꯁꯤꯡꯗ ꯎꯕ ꯐꯪꯗ꯭ꯔꯕ ꯃꯍꯧꯁꯥꯒꯤ ꯈꯨꯗꯣꯜꯁꯤꯡ ꯈꯨꯠꯁꯥ ꯍꯩꯕꯒꯤ ꯂꯝꯗ ꯁꯥꯟꯅ ꯈꯣꯠꯅꯕ ꯖꯒꯣꯏ ꯁꯥꯊꯦꯛꯇ ꯍꯤꯔꯝ ꯈꯨꯗꯤꯡꯃꯛꯇ ꯍꯩꯊꯣꯏ ꯁꯤꯡꯊꯣꯏꯕꯒꯤ ꯃꯊꯛꯇ ꯂꯩꯁꯦꯝꯂꯛꯄꯗꯒꯤ ꯁꯥꯒꯣꯟꯅꯔꯛꯂꯕ ꯃꯁꯥꯟꯅ ꯀꯌꯥꯅ ꯏꯔꯝꯗꯝ ꯑꯁꯤꯕꯨ ꯃꯒꯨꯟ ꯍꯥꯞꯄꯤꯔꯤ आकाशवाणी इम्फाल की पाउ कांगबुना लेप्तना संदोक्चरिबा थौरमगी ngасigi tangkak asida puduna lakchari aikhoigi yelhou masana mukna kangjei mukna kangjei hariba masana si aikhoigi khunai asi sagalakpada chawruba thodang loduna laklaba masana singi marakta maru oiba amani tasengbamak mukna kangjei masana si mathongna phabasingi sangyengpham oiba mukna gi mahibu sijinabag loinana sarit charat lamjena singbasu sijinaduna kangjei paiduna lampakta thoktuna kangdrum thomduna misang naina sanaba khwaidagi nupa thokpu masana amani sarit charat lakna phanaba masung mukna hairiba singa simakna mukna kangjeibu thoidokna top top masak maung ama lephalli mukna kangjei masana si iramdam asina leisemlakpadagi leirakle haibada haiman muthokloi ngasi ngasimak aikhoigi umanglai haraubada maibina kangjei sanaba pangthoktuna laigi thoromda soifadana yauri asida sunatana ariba lairik thoksom kamalna iba maitrabak ki mukna kangjei amasung sagol kangjei gi haurakpham hairiba lairik asidasu asumna phongdokli nongpok ningthongna kangjei sanabagi kangjei gi kanglon taktuna layamna harauna kangjei sanaki marjinga thangjinga irum ningthauga wangbrenga yanggoi ningthauga nambul lakpaga nongsabaga oknarelga khori phabaga khamlangbaga ikop ningthauga irong ningthauga loya lakpaga kaubruga lamba lamba semnaduna mamang onba kangbu amasung maning onba kangbu haina ani thokna semduna kangjei sanaki nongpok ningthauna wayenba ama oina oknarel amasung nongsabada kangdrum hunduna sanaba hawanki adubu marjingna kangdrum khunduna puraga kangjei na thomduna panjan chanki yanggoi ningthau amasung khamlangbana amuk challaba thungda palon naki potharingai marakta acha athak athum ahau kaubru laisna anina changshinduna yenki harau tayamna potharaba tungda sajibu thada mathang amuk sanana bahaina lepnaki asida sunatana kangjei gi lamda khanglaba oja singnasu asumna phongdokli maitei lebakta pankhiba ningthau kangbana chai maru akonba ama paiduna matum taba pot ama yaiduna sanakibadagi kangjei sanaba haibasi haudokki asumna lai natraga megi oiba wari shingbun natraga thajanabi amada lisang sitna laklaba wari kayada yauduna masana sina ngasi phawbu lakli sagol kangjei gi matogum masana sibu ningthau kangbagi matamdagi leiraklabani haibasi kangjei rol kawbu puyabu palladuna saitharol kumpabada palli aduga moirang kanglerol gi matangda khuman khamba amadi angom nongban anina pana semduna mukna kangjei sanakibagi wafam sinthang yaina ngasi phawbu leiri nongda lairen pakhang bagi matamda mukna kangjei asi mapung phana sanarambagi wafam maitei maisok singna phongdok piramba makha asum samtharakpana ningthau khagem bagi matamda masana si hainingai leitena saukhat ki haibagi wafam su leiri charairong ningthau gi matamdadi ningthau masa yauna sanaramba amadi Garbaniwas Maharaj na panma matamda lamboiba phawba mukna kangjei sanaba yauduna masana asi miyamgi oire amasung Englishing machatret homputra nipandagi chingmisu masana asi sanabada yauki masigi matangda saitharol kumpabada asumna yauri tare ni ningthau kabada kabui hawbabu kangjei sana halle ningthina kanglon semlaba hojik sanariba mukna kangjei gi matangda All Manipur Mukna Association gi Senior Judge oiriba thanga tongbramdagi laisam pakana Akashvani Imphal gi paw kangbuda asumna phongdokli hanan sanramba kangjei di upan kangjei na aduna semaga sanrami adu hojikti madu su phangtabe matungina haji digi yagi maru sina kangjei oina sinare maru asobne kangjum jina khogi waru sina hani sudum madi oi haji sudum oi hojik on mat mukna association na tournament kaya pangthokna adigi mukna kangjei muttana ba honari bisi akoi kanna mas pukhalaga hojik thamdari pandamdi akoi prajana khangdaba sanaroi khangdaba poching ji khanganna bai honabada mukna association na tournament kaya uchariba adigi akoi atopa association na tournament thokpiraga akoi support tawraga honajri che mukna kangjei sibu mangdanaba
ꯑꯩꯈꯣꯏꯒꯤ ꯃꯨꯛꯅꯥ ꯀꯥꯡꯖꯩꯕ ꯄꯣꯠꯁꯤ ꯌꯦꯜꯍꯧ ꯃꯁꯥꯟꯅꯅꯤ ꯑꯗꯨꯒ ꯑꯩꯈꯣꯏ ꯍꯥꯟꯅꯅ ꯁꯥꯟꯅꯔꯝꯕꯗꯒꯤ ꯍꯧꯖꯤꯛꯅ ꯈꯔ ꯁꯦꯝꯗꯣꯛꯑꯒ ꯑꯩꯈꯣꯏ ꯁꯥꯟꯅꯕꯒꯤ ꯃꯁꯥꯟꯅꯒꯤ ꯈꯔ ꯑꯍꯣꯡꯕ ꯂꯩ ꯀꯔꯤꯒꯨꯝꯕꯕꯨ ꯑꯩꯈꯣꯏ ꯐꯤ ꯑꯩꯈꯣꯏꯅ ꯄꯤꯔꯤ ꯃꯣꯏꯗ ꯐꯤ ꯃꯆꯨ ꯇꯣꯉꯥꯟ ꯇꯣꯉꯥꯟꯅ ꯃꯆꯨ ꯑꯅꯤ ꯄꯤꯒꯅꯤ ꯑꯗꯨꯒ ꯃꯣꯏꯗ ꯁꯦꯠꯍꯟꯒꯅꯤ ꯂꯣꯏꯅꯅ ꯑꯩꯈꯣꯏ ꯃꯤ ꯇꯔꯦꯠꯅ ꯄꯅꯥ ꯑꯃꯗ ꯂꯩꯔꯒ ꯃꯁꯤꯗꯒꯤ ꯇꯔꯦꯠꯁꯤ ꯃꯌꯥꯏꯗ ꯁꯦꯟꯇꯔꯗ ꯑꯩꯈꯣꯏ ꯕꯣꯟ ꯍꯟꯇ꯭ꯔꯦ ꯍꯨꯟꯒꯅꯤ ꯍꯟꯇ꯭ꯔꯦ ꯍꯨꯟꯕ ꯀꯥꯟꯗ ꯑꯉꯝꯕꯅ ꯊꯣꯝꯃꯒ ꯃꯥꯏ ꯇꯤꯝꯗꯨꯅ ꯄꯨꯔ ꯆꯦꯟꯕ ꯀꯥꯡꯖꯩ ꯌꯥꯎꯗꯅ ꯆꯦꯟꯕ ꯌꯥꯗꯦ ꯀꯥꯡꯖꯩꯅ ꯍꯣꯔꯦꯟ ꯒꯣꯟ ꯆꯟꯒꯗꯧꯕꯅꯤ ꯑꯁꯨꯃꯥꯏꯅ ꯒꯣꯟ ꯆꯟꯕ ꯀꯥꯟꯗ ꯈꯨꯠꯅ ꯂꯪꯁꯤꯟꯕ ꯌꯥꯗꯦ ꯀꯥꯡꯖꯩꯅ ꯌꯦꯠꯁꯤꯟꯒꯗꯧꯕꯅꯤ ꯀꯥꯡꯗꯨꯝꯗꯣ ꯑꯁꯤꯅꯤ ꯑꯍꯣꯡꯕ ꯍꯧꯖꯤꯛ ꯈꯔ ꯁꯦꯝꯗꯣꯛ ꯁꯦꯝꯖꯤꯟꯁꯤ ꯈꯔ ꯂꯩꯔꯦ ꯑꯗꯨꯅ ꯍꯧꯖꯤꯛꯇꯤ ꯃꯇꯝꯒꯤ ꯃꯇꯨꯡ ꯏꯟꯅ ꯄꯥꯛꯄ ꯆꯥꯎꯕ ꯑꯩꯈꯣꯏ ꯄꯤꯔꯦ ꯑꯗꯒꯤ ꯒꯣꯟꯒꯤ ꯑꯄꯥꯛꯄ ꯄꯤꯔꯦ ꯑꯁꯤꯗ ꯑꯩꯈꯣꯏꯒꯤ ꯁꯥꯟꯅꯔꯤꯕ ꯁꯥꯟꯅꯔꯣꯏ ꯑꯅꯤꯁꯦ ꯃꯥꯒꯤ ꯂꯝꯕꯥꯁꯤꯕꯨ ꯉꯝꯅ ꯐꯥꯔꯒ ꯃꯥꯅ ꯃꯨꯛꯅꯥ ꯊꯥꯗꯅꯤꯡꯕ ꯊꯥꯗꯔꯦ ꯑꯗꯒꯤ ꯅꯝꯁꯤꯜꯂꯦ ꯃꯥꯅ ꯃꯤ ꯑꯅꯤ ꯐꯥꯒꯦ ꯀꯨꯁꯤ ꯑꯍꯨꯝ ꯐꯥꯒꯦ ꯀꯨꯁꯤ ꯇꯧꯔꯒ ꯑꯩꯒꯤ ꯇꯤꯝꯗꯨꯅ ꯒꯣꯜ ꯆꯟꯗ ꯌꯥꯗꯦ ꯍꯥꯏꯕ ꯄꯣꯠꯁꯛꯁꯤꯗ ꯍꯧꯖꯤꯛꯇꯤ ꯁꯥꯟꯅꯕꯁꯦ ꯁꯨꯃꯥꯏꯅ ꯂꯥꯛꯏ ꯑꯗꯨꯅ ꯍꯧꯖꯤꯛ ꯔꯨꯜꯒꯤ ꯃꯇꯨꯡ ꯏꯟꯅ ꯑꯩꯈꯣꯏ ꯔꯤꯐ꯭ꯔꯤꯁꯤꯡꯅ ꯇꯧꯔꯤꯕꯗꯤ ꯃꯣꯏꯅ ꯂꯥꯟꯅ ꯁꯦꯔꯥꯟꯅꯅ ꯑꯩꯈꯣꯏꯒꯤ ꯐꯥꯎꯜꯅꯤꯡ ꯁꯤꯖꯤꯟꯅꯔꯛꯄ ꯃꯁꯤ ꯌꯥꯍꯟꯗ꯭ꯔꯦ ꯃꯗꯨꯗ ꯑꯩꯈꯣꯏ ꯔꯤꯐ꯭ꯔꯤꯅ ꯄꯤꯔꯒ ꯃꯣꯏ ꯈꯥꯝꯒꯅꯤ ꯑꯗꯨ ꯁꯤꯗꯗꯤ ꯃꯣꯏꯅ ꯁꯣꯛꯅ ꯄꯟꯅꯕꯁꯨ ꯌꯥꯍꯟꯗꯕ ꯑꯗꯨꯒ ꯃꯥꯒꯤ ꯑꯉꯝꯕꯗ ꯄꯨꯔꯒ ꯒꯣꯜ ꯆꯟꯅꯕꯗꯤ ꯍꯣꯠꯅꯔꯒ ꯒꯣꯜ ꯆꯟꯕ ꯀꯥꯟꯗ ꯈꯨꯠꯅ ꯂꯪꯁꯤꯟꯕ ꯌꯥꯗꯦ ꯀꯥꯡꯖꯩꯅ ꯊꯣꯝꯖꯤꯟꯗꯕ ꯁꯨꯡꯌꯥ ꯌꯥꯗꯦ ꯀꯥꯡꯖꯩꯅ ꯄꯥꯟꯗ꯭ꯔꯕ ꯕꯣꯜꯗꯨꯗꯤ ꯑꯩꯈꯣꯏꯅ ꯒꯣꯜꯅꯦꯅ ꯂꯧꯗꯦ ꯍꯧꯖꯤꯛ ꯁꯥꯟꯅꯔꯤꯕ ꯃꯨꯛꯅꯥ ꯀꯥꯡꯖꯩ ꯑꯁꯤꯗꯤ ꯃꯃꯥꯡꯉꯩꯗꯒꯤ ꯈꯖꯤꯛ ꯈꯦꯠꯅꯔꯦ ꯁꯥꯟꯅꯐꯝꯒꯤ ꯄꯥꯛ ꯆꯥꯎꯕ ꯂꯩꯔꯦ ꯆꯠꯅ ꯀꯥꯡꯂꯣꯟꯁꯨ ꯅꯤꯡꯊꯤꯅ ꯁꯦꯝꯂꯦ ꯁꯦꯅꯤꯌꯔꯒꯤꯅ ꯃꯤꯇꯔ 130 ꯁꯥꯡꯕꯗꯨꯒ ꯃꯤꯇꯔ 30 ꯄꯥꯛꯄ ꯖꯨꯅꯤꯌꯔꯒꯤꯅ ꯃꯤꯇꯔ 160 ꯁꯥꯡꯕꯗꯨꯒ ꯃꯤꯇꯔ 60 ꯄꯥꯛꯄ ꯃꯐꯝꯗ ꯁꯥꯟꯅꯔꯦ ꯄꯥꯟꯖꯟꯐꯝꯒꯤ ꯄꯥꯛ ꯆꯥꯎꯕꯅ ꯐꯨꯠ 15ꯒꯤ ꯅꯥꯛ ꯌꯦꯠꯇ ꯄꯣꯁ ꯌꯨꯡꯗꯨꯅ ꯅꯤꯡꯊꯤꯅ ꯁꯦꯝꯂꯦ ꯁꯥꯟꯅꯔꯣꯏꯁꯤꯡꯒꯤ ꯐꯤꯖꯣꯜꯁꯨ ꯃꯨꯛꯅꯥꯒꯤ ꯐꯤꯖꯦꯠꯇ ꯈꯨꯠꯄꯨ ꯑꯅꯤꯗꯨꯒꯤ ꯃꯆꯨ ꯇꯣꯉꯥꯟ ꯇꯣꯉꯥꯟꯅ ꯁꯦꯠꯅꯔꯦ ꯑꯀꯛꯅꯕ ꯁꯥꯟꯅꯕꯒꯤ ꯃꯇꯝ ꯃꯤꯅꯤꯠ 90 ꯑꯣꯏꯗꯨꯅ ꯃꯤꯅꯤꯠ 10 ꯇꯥꯡꯀꯛ ꯑꯃꯃꯝ ꯑꯣꯏꯗꯨꯅ ꯁꯥꯟꯅꯔꯦ ꯖꯖ 2 ꯑꯣꯐꯤꯁꯤꯌꯦꯜ 2 ꯑꯃꯗꯤ ꯂꯥꯏꯟꯃꯦꯟꯅ ꯅꯤꯡꯊꯤꯅ ꯁꯦꯟꯅꯗꯨꯅ ꯁꯥꯟꯅꯔꯦ ꯀꯥꯡꯖꯩꯒꯤ ꯑꯁꯥꯡꯕꯁꯨ ꯐꯨꯠ 3 ꯑꯣꯏꯕꯒ ꯂꯣꯏꯅꯅ ꯌꯥꯏꯔꯤꯒꯤ ꯂꯤꯆꯩ ꯃꯔꯨ ꯀꯣꯟꯇꯛ ꯇꯧꯕꯅ ꯀꯥꯡꯖꯩ ꯑꯣꯏꯅ ꯄꯥꯏꯅꯔꯦ ꯁꯥꯟꯅꯔꯣꯏ 8 ꯃꯥꯏꯀꯩ ꯑꯃꯃꯝ ꯑꯣꯏꯗꯨꯅ ꯖꯖꯅ ꯃꯌꯥꯏꯗ 100 ꯍꯨꯟꯗꯨꯅ ꯁꯥꯟꯅꯕ ꯍꯧꯏ ꯁꯥꯟꯅꯔꯣꯏ ꯑꯃꯅ ꯃꯥꯒꯤ ꯈꯨꯠꯄꯨꯒꯤ ꯁꯥꯟꯅꯔꯣꯏ ꯑꯃꯗ ꯀꯥꯡꯗ꯭ꯔꯨꯝ ꯄꯥꯁ ꯇꯧꯕꯗ ꯈꯨꯠꯅ ꯀꯥꯡꯗ꯭ꯔꯨꯝ ꯄꯥꯏꯗꯨꯅ ꯂꯪꯕ ꯌꯥꯗꯦ ꯀꯥꯡꯖꯩꯅ ꯀꯥꯡꯗ꯭ꯔꯨꯝꯗ ꯊꯣꯝꯗꯨꯅ ꯅꯠꯇ꯭ꯔꯒ ꯏꯟꯗꯨꯅ ꯄꯤꯒꯗꯕꯅꯤ ꯀꯥꯡꯗ꯭ꯔꯨꯝꯅ ꯄꯜ ꯂꯥꯟꯈ꯭ꯔꯕꯗꯤ ꯑꯥꯎꯠ ꯑꯣꯏꯔꯦ ꯖꯖꯅ ꯑꯃꯨꯛ ꯃꯌꯥꯏꯗ 100 ꯍꯨꯟꯗꯨꯅ ꯁꯥꯟꯅꯕ ꯃꯈꯥ ꯆꯠꯊꯒꯅꯤ ꯄꯥꯟꯖꯟ ꯑꯃꯕꯨ ꯆꯟꯈ꯭ꯔꯕꯗꯤ ꯅꯧꯅ 100 ꯍꯨꯟꯗꯨꯅ ꯁꯥꯟꯅꯕ ꯍꯧꯒꯅꯤ ꯑꯄꯤꯕ ꯃꯤꯅꯤꯠ 90 ꯑꯗꯨꯒ ꯄꯥꯟꯖꯟ ꯆꯟꯕ ꯉꯝꯗ꯭ꯔꯕꯗꯤ ꯇꯣꯉꯥꯟꯕ ꯃꯤꯅꯤꯠ 3 ꯍꯥꯞꯇꯨꯅ ꯄꯥꯟꯖꯟ ꯆꯟꯅꯅꯕ ꯃꯈꯥ ꯆꯠꯊꯍꯟꯒꯅꯤ ꯃꯃꯥꯡꯉꯩꯒꯤ ꯃꯇꯝꯗꯗꯤ ꯃꯨꯛꯅꯥ ꯀꯥꯡꯖꯩ ꯁꯥꯟꯅꯐꯝ ꯑꯁꯤꯒꯤ ꯑꯀꯛꯅꯕ ꯃꯔꯥꯛ ꯃꯌꯨꯡ ꯂꯩꯔꯝꯗꯦ ꯈꯨꯜꯒꯤ ꯑꯍꯥꯡꯕ ꯂꯝꯍꯥꯡ ꯂꯝꯄꯥꯛꯇ ꯌꯥꯝꯅ ꯃꯀꯥ ꯂꯥꯝꯅ ꯁꯥꯟꯅꯔꯝꯃꯤ ꯄꯥꯟꯖꯟꯐꯝꯗꯤ ꯃꯔꯥꯛꯀꯤ ꯑꯁꯥꯡꯕꯒꯤ ꯄꯔꯤꯡ ꯂꯩꯏꯅ ꯑꯣꯏꯅꯔꯝꯃꯤ ꯀꯥꯡꯖꯩꯒꯤ ꯑꯁꯥꯡꯕꯁꯨ ꯐꯨꯠ 5ꯗꯒꯤꯅ ꯐꯨꯠ 5.5 ꯐꯥꯎꯕ ꯁꯥꯡꯕ ꯎꯄꯟꯅ ꯁꯦꯝꯗꯨꯅ ꯁꯤꯖꯤꯟꯅꯔꯝꯃꯤ ꯑꯉꯟꯕ ꯃꯇꯝꯗ ꯁꯥꯟꯅꯔꯝꯕ ꯃꯨꯛꯅꯥ ꯀꯥꯡꯖꯩꯒꯤ ꯃꯑꯣꯡꯗꯤ ꯃꯨꯛꯅꯥꯒꯤ ꯂꯧ ꯑꯃꯗꯤ ꯀꯥꯡꯖꯩ ꯍꯩꯕ ꯑꯍꯜ ꯑꯃꯅ ꯋꯥꯌꯦꯟꯕ ꯑꯣꯏꯗꯨꯅ ꯁꯥꯟꯅꯕꯨꯡꯒꯤ ꯃꯌꯥꯏꯗ ꯀꯥꯡꯗ꯭ꯔꯨꯝ ꯍꯨꯟꯒꯠꯇꯨꯅ ꯀꯥꯡꯖꯩ ꯁꯥꯟꯅꯕ ꯍꯧꯍꯜꯂꯤ ꯀꯥꯡꯗ꯭ꯔꯨꯝ ꯑꯗꯨꯕꯨ ꯂꯪꯈꯠꯄ ꯃꯇꯝꯗ 100 ꯍꯥꯏꯅ ꯂꯥꯎꯏ ꯃꯔꯝ ꯑꯗꯨꯅ ꯀꯥꯡꯖꯩ ꯁꯥꯟꯅꯕ ꯍꯧꯕꯒꯤ ꯋꯥꯌꯦꯟꯕꯅ ꯀꯥꯡꯗ꯭ꯔꯨꯝ ꯍꯨꯟꯒꯠꯄꯕꯨ 100 ꯍꯨꯟꯕ ꯍꯥꯏꯅ ꯈꯪꯅꯩ 100 ꯍꯨꯜꯂꯕ ꯃꯇꯨꯡꯗ ꯁꯥꯟꯅꯔꯣꯏꯁꯤꯡ ꯑꯗꯨꯅ ꯃꯔꯨ ꯑꯣꯏꯅ ꯄꯥꯡꯊꯣꯛꯂꯤꯕꯗꯤ ꯀꯥꯡꯗ꯭ꯔꯨꯝ ꯄꯨꯗꯨꯅ ꯄꯥꯟꯖꯟꯐꯝ ꯇꯥꯅ ꯆꯦꯜꯂꯒ ꯌꯧꯔꯝꯗꯥꯏꯗ ꯀꯥꯡꯗ꯭ꯔꯨꯝꯕꯨ ꯀꯥꯡꯖꯩꯅ ꯊꯣꯝꯖꯤꯟꯕ ꯑꯗꯨꯕꯨꯅꯤ ꯈꯨꯠꯅ ꯀꯥꯡꯗ꯭ꯔꯨꯝ ꯄꯥꯏꯗꯨꯅ ꯍꯛꯆꯥꯡꯒ ꯀꯥꯡꯗ꯭ꯔꯨꯝꯒ ꯁꯣꯛꯅꯕ ꯀꯣꯟꯁꯤꯟꯕ ꯌꯥꯕ ꯑꯁꯤꯃꯛ ꯃꯁꯥꯟꯅꯁꯤꯒꯤ ꯇꯣꯞ ꯇꯣꯞꯄ ꯃꯁꯛ ꯑꯃꯅꯤ ꯇꯁꯦꯡꯕꯃꯛ ꯂꯝꯄꯥꯛꯇ ꯀꯥꯡꯖꯩꯔꯣꯏꯁꯤꯡꯅ ꯀꯥꯡꯗ꯭ꯔꯨꯝ ꯄꯨꯗꯨꯅ ꯆꯦꯜꯂꯤꯕ ꯃꯤꯗꯨꯕꯨ ꯑꯃꯅ ꯐꯥꯅꯕ ꯍꯣꯠꯅꯕ ꯑꯃꯁꯨꯡ ꯆꯦꯟꯗꯨꯅ ꯇꯥꯟꯅꯕ ꯌꯦꯡꯕꯒꯤ ꯄꯦꯟꯕ ꯅꯥꯏꯗꯕ ꯃꯑꯣꯡꯅꯤ ꯈꯨꯠꯄꯨ ꯑꯃꯗ ꯌꯥꯎꯔꯤꯕ ꯁꯥꯟꯅꯔꯣꯏ ꯈꯨꯗꯤꯡꯃꯛ ꯃꯥꯒꯤ ꯂꯝꯕꯥꯗꯨꯕꯨ ꯐꯥꯗꯨꯅ ꯅꯥꯟꯊꯣꯛꯍꯟꯗꯅꯕ ꯍꯣꯠꯅꯩ ꯀꯥꯡꯗ꯭ꯔꯨꯝ ꯄꯥꯏꯗꯨꯅ ꯆꯦꯟꯕ ꯀꯥꯡꯖꯩꯔꯣꯏ ꯑꯃꯕꯨ ꯀꯥꯡꯗ꯭ꯔꯨꯝ ꯐꯪꯍꯧꯗ꯭ꯔꯕ ꯑꯃꯅ ꯐꯥꯗꯨꯅ ꯊꯝꯅꯕ ꯍꯣꯠꯅꯩ ꯄꯨꯔꯤꯕ ꯃꯍꯥꯛꯅꯁꯨ ꯐꯥꯈꯤꯗꯅꯕ ꯍꯣꯠꯅꯩ ꯑꯗꯨꯕꯨ ꯀꯥꯡꯗ꯭ꯔꯨꯝ ꯄꯨꯗꯨꯅ ꯆꯦꯜꯂꯤꯕ ꯁꯥꯟꯅꯔꯣꯏꯒꯤ ꯃꯃꯥꯡꯗ ꯇꯨꯕꯠ ꯁꯝꯅ ꯆꯠꯄ ꯌꯥꯗꯦ ꯇꯨꯕꯠ ꯆꯠꯂꯨꯔꯕꯗꯤ ꯃꯥꯕꯨ ꯀꯥꯡꯗ꯭ꯔꯨꯝ ꯊꯣꯝꯕꯒꯤ ꯃꯑꯣꯡꯗ ꯀꯥꯡꯖꯩꯅ ꯐꯨꯕ ꯌꯥꯏ ꯀꯥꯡꯗ꯭ꯔꯨꯝ ꯄꯨꯗꯨꯅ ꯆꯦꯟꯕ ꯅꯨꯄꯥ ꯑꯃꯕꯨ ꯐꯥꯅꯕ ꯍꯣꯠꯅꯕꯗ ꯇꯨꯡꯂꯣꯝꯗꯒꯤ ꯀꯥꯡꯖꯩꯅ ꯐꯥꯕ ꯆꯠꯅꯩ ꯑꯄꯨꯕ ꯃꯤꯅ ꯀꯥꯡꯖꯩ ꯍꯥꯏꯗꯨꯅ ꯆꯦꯟꯕ ꯆꯠꯅꯔꯝꯃꯤ ꯀꯥꯡꯗ꯭ꯔꯨꯝ ꯊꯣꯝꯒꯗꯕ ꯀꯥꯡꯖꯩꯕꯨ ꯑꯇꯣꯞꯄꯒꯤ ꯀꯥꯡꯖꯩꯅ ꯈꯠꯇꯣꯛꯄ ꯀꯣꯠꯄ ꯌꯥꯏ ꯑꯃꯁꯨꯡ ꯍꯥꯏꯒꯠꯇꯨꯅ ꯉꯝꯖꯕꯤ ꯊꯥꯗꯨꯅ ꯊꯣꯝꯕ ꯆꯠꯅꯩ ꯃꯁꯤꯃꯛ ꯑꯇꯣꯞꯄ
ꯍꯣꯀꯤꯅꯆꯤꯡꯕ ꯃꯁꯥꯟꯅꯗ ꯎꯕ ꯐꯪꯗꯦ꯫ ꯃꯩꯇꯩꯒꯤ ꯃꯨꯛꯅꯥ ꯀꯥꯡꯖꯩ ꯍꯥꯏꯅꯤꯡꯉꯥꯏ ꯂꯩꯇꯅ ꯁꯥꯟꯅꯔꯣꯏꯁꯤꯡꯗ ꯅꯤꯡꯇꯝꯕ ꯄꯤꯕ ꯃꯁꯥꯟꯅ ꯑꯃꯅꯤ꯫ ꯀꯥꯡꯗ꯭ꯔꯨꯝ ꯄꯨꯕ ꯀꯥꯡꯖꯩꯔꯣꯏ ꯑꯃꯕꯨ ꯇꯨꯡꯗꯒꯤ ꯇꯥꯟꯅꯕꯒꯤ ꯃꯑꯣꯡ ꯑꯁꯤ ꯑꯍꯩꯕ ꯁꯥꯟꯅꯔꯣꯏ ꯑꯃꯅ ꯇꯥꯟꯅꯕꯗ ꯁꯤꯖꯤꯟꯅꯕ ꯃꯑꯣꯡꯒꯤ ꯑꯃꯗꯤ ꯃꯥꯡꯗ ꯆꯦꯜꯂꯤꯕꯕꯨ ꯇꯥꯟꯅꯔꯤꯕ ꯃꯍꯥꯛꯅ ꯃꯈꯣꯡ ꯌꯦꯠ ꯅꯠꯇ꯭ꯔꯒ ꯑꯣꯏ ꯁꯤꯖꯤꯟꯅꯗꯨꯅ ꯃꯥꯡꯗ ꯆꯦꯜꯂꯤꯕ ꯃꯤꯗꯨꯕꯨ ꯈꯣꯡꯆꯦꯞ ꯍꯥꯏꯕ ꯌꯥꯏ꯫ ꯃꯔꯝ ꯑꯗꯨꯅ ꯑꯍꯩꯕ ꯁꯥꯟꯅꯔꯣꯏꯒꯤ ꯃꯃꯥꯡꯗ ꯀꯥꯡꯗ꯭ꯔꯨꯝ ꯄꯨꯗꯨꯅ ꯆꯦꯟꯕ ꯍꯪꯒꯣꯏꯅꯩ꯫ ꯃꯔꯝꯗꯤ ꯇꯥꯟꯅꯔꯤꯕ ꯃꯤꯗꯨꯅ ꯈꯣꯡꯆꯦꯞ ꯍꯥꯏꯔꯛꯂꯕꯗꯤ ꯃꯥꯡꯗ ꯆꯦꯜꯂꯤꯕ ꯁꯥꯟꯅꯔꯣꯏꯗꯨ ꯁꯥꯊꯤꯅ ꯃꯥꯏꯅ ꯁꯤꯠꯇꯨꯅ ꯇꯨꯕ ꯐꯥꯎꯕ ꯌꯥꯎꯏ꯫ ꯁꯥꯟꯅꯔꯣꯏꯁꯤꯡꯅ ꯍꯛꯊꯦꯡꯅꯔꯕ ꯃꯇꯝꯗ ꯁꯦꯠꯂꯤꯕ ꯐꯤꯗꯨꯗ ꯄꯥꯏꯗꯨꯅ ꯐꯥꯕ ꯌꯥꯏ, ꯂꯪꯕ ꯌꯥꯏ, ꯃꯈꯨꯠꯅ ꯄꯥꯏꯗꯨꯅ ꯆꯤꯡꯕ, ꯈꯣꯡꯆꯦꯞꯅ ꯍꯥꯏꯗꯨꯅ ꯇꯨꯍꯟꯕ ꯑꯃꯗꯤ ꯃꯨꯛꯅꯥꯒꯤ ꯂꯧꯁꯤꯡ ꯁꯤꯖꯤꯟꯅꯗꯨꯅ ꯇꯨꯍꯜꯂꯝꯂꯒ ꯀꯥꯡꯗ꯭ꯔꯨꯝ ꯃꯨꯟꯕ ꯍꯥꯏꯕꯁꯤ ꯃꯨꯛꯅꯥ ꯀꯥꯡꯖꯩꯒꯤ ꯍꯩꯇ꯭ꯔꯕ ꯌꯥꯗ꯭ꯔꯕ ꯃꯑꯣꯡꯁꯤꯡꯅꯤ꯫ ꯁꯥꯟꯅꯔꯣꯏ ꯑꯃꯅ ꯃꯥꯅ ꯍꯦꯛ ꯉꯝꯕ ꯃꯈꯩ ꯑꯇꯣꯞꯄ ꯀꯥꯡꯂꯨꯞꯀꯤ ꯁꯥꯟꯅꯔꯣꯏꯁꯤꯡꯕꯨ ꯃꯊꯪ ꯅꯠꯇ꯭ꯔꯒ ꯑꯃꯨꯛꯇ ꯄꯨꯂꯞ ꯃꯨꯛꯅꯥꯒꯤ ꯃꯇꯦꯡꯅ ꯂꯪꯊꯔꯝꯕꯁꯨ ꯌꯥꯏ꯫ ꯇꯧꯕꯇꯕꯨ ꯄꯥꯟꯖꯟꯐꯝꯗ ꯈꯨꯠꯅ ꯀꯥꯡꯗ꯭ꯔꯨꯝ ꯂꯪꯁꯤꯟꯕꯗꯤ ꯌꯥꯗꯦ꯫ ꯀꯥꯡꯖꯩꯅ ꯀꯥꯡꯗ꯭ꯔꯨꯝꯗ ꯌꯩꯗꯨꯅ ꯅꯠꯇ꯭ꯔꯒ ꯊꯣꯝꯗꯨꯅ ꯄꯥꯟꯖꯟꯐꯝꯗ ꯆꯪꯍꯟꯗꯨꯅ ꯄꯥꯟꯖꯟ ꯂꯧꯒꯗꯕꯅꯤ꯫ ꯀꯥꯡꯗ꯭ꯔꯨꯝ ꯊꯣꯝꯅꯕꯒꯤꯗꯃꯛ ꯃꯁꯥꯒꯤ ꯑꯇꯥꯕꯤ ꯑꯣꯏꯕ ꯃꯥꯏꯀꯩꯗ ꯀꯥꯡꯗ꯭ꯔꯨꯝ ꯌꯩꯕ ꯃꯇꯝꯗ ꯀꯅꯥꯒꯨꯝꯕ ꯁꯥꯟꯅꯔꯣꯏ ꯑꯃꯅ ꯑꯣꯏꯅꯅ ꯀꯥꯡꯗ꯭ꯔꯨꯝ ꯌꯩꯔꯕꯗꯤ ꯃꯥꯕꯨ ꯃꯈꯣꯡ ꯐꯨꯗꯦꯛꯄ ꯌꯥꯏ꯫ ꯀꯥꯡꯖꯩꯅ ꯌꯦꯠꯂꯣꯝꯗꯒꯤ ꯑꯣꯏꯔꯣꯝꯗ ꯍꯥꯏꯒꯗꯕꯅꯤ ꯍꯥꯏꯕꯒꯤ ꯆꯠꯅꯕꯤꯅꯤ, ꯑꯣꯏꯔꯣꯝꯗꯒꯤ ꯌꯦꯠꯂꯣꯝꯗ ꯍꯥꯏꯕ ꯌꯥꯗꯦ ꯍꯥꯏꯕꯅꯤ꯫ ꯃꯊꯛꯇ ꯄꯟꯈꯤꯕ ꯃꯔꯝꯁꯤꯡ ꯑꯁꯤꯅ ꯃꯨꯛꯅꯥ ꯀꯥꯡꯖꯩꯔꯣꯏ ꯑꯃꯅ ꯇꯧꯗ꯭ꯔꯕ ꯌꯥꯗ꯭ꯔꯕ ꯃꯊꯧꯗꯤ ꯃꯨꯛꯅꯥ ꯁꯔꯤꯠ ꯁꯔꯥꯠ, ꯂꯝꯖꯦꯜ ꯌꯥꯡꯕ, ꯊꯥꯡꯂꯣꯟ ꯈꯔꯇ ꯑꯣꯏꯔꯕꯁꯨ ꯍꯩꯕ ꯃꯤꯑꯣꯏ ꯑꯃ ꯑꯣꯏꯕ ꯇꯥꯏ꯫ ꯃꯔꯝ ꯑꯗꯨꯅ ꯁꯥꯟꯅꯔꯣꯏꯁꯤꯡꯒꯤꯗꯃꯛꯇꯗꯤ ꯌꯥꯝꯅ ꯈꯨꯗꯣꯡꯊꯤꯅꯤꯡꯉꯥꯏ ꯑꯃꯁꯨꯡ ꯅꯨꯄꯥ ꯊꯣꯛꯄ ꯃꯁꯥꯟꯅꯅꯤ, ꯑꯗꯨꯒ ꯑꯌꯦꯡꯕ ꯃꯤꯁꯤꯡꯒꯤꯗꯃꯛꯇꯗꯤ ꯍꯥꯏꯅꯤꯡꯉꯥই ꯂꯩꯇꯅ ꯃꯤꯠ ꯄꯦꯟꯕ ꯌꯥꯝꯅ ꯅꯨꯡꯉꯥꯏꯕ ꯃꯁꯥꯟꯅ ꯑꯃꯅꯤ꯫ ꯃꯔꯝ ꯑꯗꯨꯅ ꯃꯨꯛꯅꯥ ꯀꯥꯡꯖꯩ ꯃꯁꯥꯟꯅ ꯑꯁꯤ ꯃꯃꯥꯡꯉꯩꯗꯗꯤ ꯑꯊꯣꯏꯕ ꯃꯁꯥꯟꯅꯅꯤ ꯍꯥꯏꯅ ꯁꯩꯊꯥꯅꯔꯝꯃꯤ꯫ ꯁꯝꯅ ꯍꯥꯏꯔꯕꯗ ꯃꯥꯂꯦꯝꯗ ꯃꯁꯥꯟꯅ ꯑꯁꯤꯒ ꯃꯥꯟꯅꯕ ꯑꯇꯣꯞꯄ ꯅꯨꯄꯥ ꯊꯣꯛꯄ ꯃꯁꯥꯟꯅ ꯑꯃ ꯂꯩꯇꯦ ꯍꯥꯏꯕꯗ ꯍꯥꯏꯃꯟꯕ ꯊꯣꯛꯂꯔꯣꯏꯗꯕ ꯃꯁꯥꯟꯅ ꯑꯃꯅꯤ꯫ ꯃꯨꯛꯅꯥ ꯀꯥꯡꯖꯩꯕꯨ ꯌꯣꯛꯈꯠꯅꯤꯡꯕ ꯀꯨꯝꯕꯤ ꯇꯦꯔꯥꯈꯥꯗꯒꯤ ꯍꯧꯖꯝ ꯅꯦꯅꯦꯜꯅ ꯑꯥꯀꯥꯁꯕꯥꯅꯤ ꯏꯝꯐꯥꯜꯒꯤ ꯄꯥꯎ ꯀꯥꯡꯕꯨꯗ ꯑꯁꯨꯝꯅ ꯐꯣꯡꯗꯣꯔꯛꯂꯤ꯫ ꯃꯨꯛꯅꯥ ꯀꯥꯡꯖꯩ ꯍꯥꯏꯕ ꯃꯁꯥꯟꯅ ꯑꯁꯤ ꯑꯩꯈꯣꯏꯒꯤ ꯂꯩꯁꯦꯝꯂꯛꯄꯗꯒꯤ ꯁꯥꯒꯣꯟꯅꯔꯛꯂꯕ ꯌꯦꯜꯍꯧ ꯃꯁꯥꯟꯅ ꯑꯃꯅꯤ꯫ ꯍꯥꯏꯔꯤꯕ ꯃꯁꯥꯟꯅ ꯑꯁꯤ ꯌꯥꯝꯅ ꯅꯨꯄꯥ ꯊꯣꯛꯄ, ꯂꯧꯁꯤꯡ, ꯂꯧ, ꯄꯥꯡꯒꯟ ꯀꯟꯕ ꯃꯁꯥꯟꯅꯅꯤ꯫ ꯃꯃꯥꯡꯊꯛꯇ ꯃꯨꯛꯅꯥ ꯀꯥꯡꯖꯩ ꯑꯁꯤ ꯏꯟꯈꯠꯂꯛꯄꯗꯒꯤꯅ ꯃꯤꯌꯥꯏ ꯆꯜꯂꯕ ꯅꯨꯄꯥꯁꯤꯡꯅ ꯑꯌꯥꯝꯕ ꯇꯣꯏꯅ ꯁꯥꯟꯅꯔꯝꯕ ꯃꯁꯥꯟꯅ ꯑꯃꯅꯤ꯫ ꯈꯨꯜꯒꯤ ꯂꯝꯃꯥꯡ ꯂꯝꯄꯥꯛꯇ ꯌꯥꯝꯅ ꯄꯥꯝꯅ ꯁꯥꯟꯅꯔꯝꯂꯕꯁꯨ ꯍꯧꯖꯤꯛꯇꯤ ꯃꯁꯤ ꯃꯃꯤ ꯁꯥꯝꯊꯔꯛꯂꯕ ꯃꯁꯥꯟꯅ ꯑꯃ ꯑꯣꯏꯔꯛꯂꯦ꯫ ꯑꯩꯈꯣꯏꯒꯤ ꯏꯔꯝꯗꯝ ꯑꯁꯤꯗ ꯂꯩꯔꯝꯂꯤꯕ ꯌꯦꯜꯍꯧ ꯃꯁꯥꯟꯅꯁꯤꯡ ꯑꯁꯤ ꯑꯩꯈꯣꯏꯒꯤ ꯂꯩꯁꯦꯝꯂꯛꯄꯗꯒ ꯑꯅꯝꯕꯅ ꯃꯔꯤ ꯂꯩꯅꯩ꯫ ꯂꯥꯏ ꯍꯔꯥꯎꯕꯗ ꯃꯥꯏꯕꯤꯁꯤꯡꯅ ꯀꯥꯡꯖꯩ ꯁꯥꯟꯅꯕ ꯍꯧꯖꯤꯛꯁꯨ ꯑꯗꯨꯃꯛ ꯎꯅꯔꯤꯕꯅꯤ꯫ ꯑꯁꯨꯛ ꯌꯥꯝꯅ ꯃꯔꯨ ꯑꯣꯏꯔꯕ ꯑꯩꯈꯣꯏꯒꯤ ꯃꯁꯥꯟꯅꯁꯤꯡ ꯑꯁꯤꯅ ꯃꯨꯠꯁꯤꯜꯂꯛꯄ ꯑꯁꯤꯗ ꯁꯔꯀꯥꯔꯒꯤ ꯃꯥꯏꯀꯩꯗꯒꯤꯁꯨ ꯃꯤꯠꯌꯦꯡ ꯆꯪꯕꯤꯗꯨꯅ ꯈꯦꯂꯣ ꯏꯟꯗꯤꯌꯥꯗ ꯑꯃꯗꯤ ꯇꯨꯡꯒꯤ ꯍꯧꯔꯛꯂꯤꯕ ꯃꯤꯔꯣꯜꯁꯤꯡꯅ ꯈꯪꯅꯕꯒꯤꯗꯃꯛꯇ ꯁ꯭ꯀꯨꯜꯒꯤ ꯁꯦꯂꯦꯕꯁꯇ ꯌꯥꯎꯍꯟꯕꯤꯔꯛꯅꯕ ꯑꯈꯟꯅꯕ ꯍꯥꯏꯕꯗꯤ ꯊꯥꯡ ꯇꯥꯁꯤ ꯌꯥꯎꯁꯟꯕꯒꯨꯝꯅ ꯑꯩꯈꯣꯏꯒꯤꯁꯨ ꯁ꯭ꯀꯨꯜꯒꯤ ꯁꯦꯂꯦꯕꯁꯇ ꯌꯥꯎꯍꯟꯕꯤꯗꯨꯅ ꯑꯁꯤꯒꯨꯝꯕ ꯃꯨꯠꯈꯤꯗꯧꯔꯕ ꯀꯥꯡꯖꯩ ꯃꯨꯛꯅꯥ ꯑꯁꯤꯕꯨ ꯀꯝꯄꯤꯇꯤꯁꯟ ꯀꯌꯥ ꯄꯥꯡꯊꯣꯛꯄꯤꯗꯨꯅ ꯁꯔꯀꯥꯔꯅ ꯃꯁꯤꯗꯃꯛꯇ ꯃꯤꯠꯌꯦꯡ ꯆꯪꯕꯤꯅꯕ ꯍꯥꯏꯖꯔꯤ꯫ ꯁꯔꯤꯠ ꯁꯔꯥꯠ, ꯊꯥꯡ ꯇꯥ ꯑꯃꯁꯨꯡ ꯃꯨꯛꯅꯥ ꯑꯗꯨꯛꯀꯤ ꯃꯇꯤꯛ ꯍꯩꯔꯤꯕ ꯃꯈꯩ ꯃꯨꯛꯅꯥ ꯀꯥꯡꯖꯩ ꯃꯁꯥꯟꯅ ꯑꯁꯤ ꯌꯦꯡꯕꯗ ꯌꯥꯝꯅ ꯅꯨꯡꯉꯥꯏꯕ ꯃꯁꯥꯟꯅ ꯑꯃ ꯑꯣꯏꯒꯅꯤ꯫ ꯂꯩꯁꯦꯝꯂꯛꯄꯗꯒꯤ ꯂꯩꯔꯛꯂꯕ ꯃꯨꯛꯅꯥ ꯀꯥꯡꯖꯩ ꯑꯁꯤ ꯅꯤꯡꯊꯧꯔꯣꯜ ꯀꯌꯥꯒꯤ ꯍꯥꯛꯇꯛꯇ ꯌꯥꯝꯅ ꯄꯥꯝꯅꯅ ꯃꯁꯥ ꯃꯔꯦꯡ ꯐꯟꯅ ꯂꯩꯔꯝꯂꯕꯁꯨ ꯍꯧꯖꯤꯛꯇꯤ ꯃꯃꯤ ꯈꯔ ꯁꯥꯝꯊꯔꯛꯂꯦ꯫ ꯃꯁꯥꯟꯅ ꯑꯁꯤꯕꯨ ꯃꯨꯠꯈꯤꯗꯅꯕ ꯃꯤꯌꯥꯝ ꯍꯨꯞꯅ ꯌꯣꯛꯈꯠꯃꯤꯟꯅꯅꯕ ꯍꯣꯠꯅꯃꯤꯟꯅꯕ ꯃꯇꯝ ꯑꯣꯏꯔꯦ꯫ ꯃꯇꯥꯡ ꯑꯁꯤꯗ ꯑꯥꯀꯥꯁꯕꯥꯅꯤ ꯏꯝꯐꯥꯜꯒꯤ ꯄꯥꯎ ꯀꯥꯡꯕꯨꯅ ꯄꯨꯊꯣꯛꯄ ꯑꯈꯟꯅꯕ ꯊꯧꯔꯝ ꯑꯩꯈꯣꯏꯒꯤ ꯌꯦꯜꯍꯧ ꯃꯁꯥꯟꯅ ꯃꯨꯛꯅꯥ ꯀꯥꯡꯖꯩ ꯂꯣꯏꯖꯔꯦ꯫ ꯊꯧꯔꯝ ꯑꯁꯤꯒꯤ ꯑꯏꯕ ꯊꯣꯛꯆꯣꯝ ꯖꯣꯒꯦꯟꯗ꯭ꯔꯖꯤꯠ, ꯅ꯭ꯌꯨꯁ ꯑꯦꯗꯤꯇꯔ, ꯊꯧꯔꯝ ꯄꯨꯊꯣꯛꯄ ꯒꯤꯟ ꯒꯥꯡꯇꯦ, ꯑꯦꯗꯤ ꯅ꯭ꯌꯨꯁ, ꯂꯥꯟꯊꯣꯛꯆꯈꯤꯕ ꯉꯥꯉꯣꯝ ꯀꯤꯔꯟ꯫